थाइना ममांगैदा लोंकोइलों कौरंबा हौजिकना लुबांगलों हाइना खंगनरिबा खुल अदुदा रेंगसोनै कौबी मसक मतौ फजबी लैसाबी अमा लैरमी माना अंगांग ओइरिंगैगी ममिंगदी ताबोलु कौई लैसाबी फारक्तुना मसक मतौ फजबदु उबदा मयामना माबु रेंगसोनै थोनबिखी महाक असी मसक फजबदा नत्तना सवोंग सदा येंगबदसु अवाटपा लैतबा येंखिबा खुदिंगदा मिटफम होंबा यादबा मिसकनी महाकी वांगांग वतादु यामना फजै मी खोली माबु उबदा पामदबा नुंसीदबा कनासु याउदे महाकी मसम अदु अदुकी मतिक सांगी लेखटपदा समदोना लैपाक छोई माना मसम अदु चिंही उती लूरगा फियान खोक्ते यानदुना फौदोई ममा नत्रगा ममानबीना हाटपीबा पुनबीबा नत्तना मसा मतोमता मसमदु पुनबा ngamjade फी साबा मतमदसु मसमदु फियान खोक्ते यानदुना फी साई नत्रबदी मसम होनबदा थबक इनखांग अमत्ता सुबा नोंबा ngamde रेंगसोनैना लैरिबा खुल अदुगा खुलोनबा मकोई खुनगी खुलाकपगी मचा नुपा नाकम कौबा पाखंग अमा लैरमी माबु पोकपा ममा मपाना ममानबसिंगदगी मिथोय मिहेन हनगे खंदुना अंगांग ओइरिंगैदगी हौना पाखंग फारकलबा फावबदा नोंमगी तत्तना युंगौगा येन महिगा पिथक्तुना योगलकपा मचा नुपा नाकम असि मसा मऊ फबदा मपांगल कनबदा खुलदुदा मागी लंबा लैती माबु उबदा मी पुमनमकना किनरे मानसु कना अमतबु थवोय उसिते नाकमना मसक मतौ फजबी रेंगसोनैगी पाउ ताबदा येंगिंगदुना नोंमा खुल्लाना कोइरकी हेक उनबदा लैसाबी पाखंग अनिदु हाना सक खंगनद्रबसु नुमित अदुदा नुंसिनरमी खुलाकपना मचानुपा नाकमगिदमक्ता रेंगसोनैबु लुहोंगबिरमी रेंगसोनैगा नाकमगा अनि असि यामना नुंसिनना लैमिन्नादुना चामिन थकमिनै रेंगसोनैना मपामदा चटपदसु नाकमदा मतुंग इनै मखोय अनि नोंमा फावबा थादोकनदे मखोय अनिगी नुंसिनबसि खुलदुदा अतांगबनी मतम खरा लैरगा रेंगसोनै असि मचानुपा अमा पोकले ममिंगना कचना कौवी मपुरोइबा नाकमना मागी नुपी रेंगसोनैगी मसक मतौ फजबा मसम सांगबसि खुल कया लाना खंगहलगे खलकले नोंमा माना रेंगसोनैगी मसम असांगबा मना अमा फोइरगा पिकना कोंदुना लुबाक मचा अमदा हापलगा मखुम चेना खुमजिंदुना लुबाकतु उक्रोंग अमदा पुनसिलगा अचेनबा तुरेलगी इसिंगदा ताउथहनखी तत्तना चेलिबा तुरेलगी इचेना उक्रोंग अदु लोकनुंग कया लांदुना खुल कया फाउदुना लाकपना ममै थंगदा बांगंग निंगथौगी लेबाक यौरकली नुमित असि बांगंग निंगथौना मनाइसिंगा लोइनना तुरेंदा इरुजदुना लैरिंगैदा लुबाक पुल्लिबा उक्रोंगदु मागी मनाक्ता चंगचिलकली बांगंग निंगथौना लुबाक अदु मखुम हांगदोक्तुना येंगबदा सांगलबा सम मना अमा पिकना कोनसिलगा यौरंबदु थेंगनरे असुक सांगबा समसि अमुक्ता उखिद्री मसिबु करंबा नुपीगी समनो महाक अदु लाइरेंबिरा हिंचाबिरा खंगनिंगलदुना मनाई थारगा थिहनबा हौरकली सम असिना करिगुंबदा लाइरेंबी नत्रगा हिंचाबिगी मसम ओइरमददुना ताइबंगमीगी मसम ओइरमलबदी अदुगुंबी नुपी अदु फारगा पुरउ हाइना मनाइसिंगदा अकनबा याथंग पीरे मनाइसिंगना चयोम पुदुना लुबाक ताउथरकपा तुरेलगी तुखुल मतुंग इना समगी खुंगुल लिरकले मखोइना लाकपा खुलसिंगदा चंगदुना हंगलगा लाकपना नुमित हुमनीगी मतुंगदा मकोय खुल थेंगनरे खुल अदुदा चंगदुना हंगबदा रेंगसोनै कौबी मसक मतौ फजबी मसम यामना सांगबी नुपी अमा लैबगी पाउ तारे मखोइना मयुम हंगलगा रेंगसोनै थीबा हौरकले नुमित अदु खुल अदुगी नुपा नुपी पाखंग लैसाबी पुमनमक अयुक्तगी चागयोम युयोम पुदुना खुंजागी पामलौ उबा चटपदा नाकमसु यौरमी बांगंग निंगथौगी मनाइसिंगना रेंगसोनैगी युमदा चंगलकपदा रेंगसोनैदी मागी सांगलबा मसमदु फियान खोक्ता यालगा इसै सकलदुना फी सादुना लैरबी मनाक्ता मचानुपा कचनादु तुमलमी रेंगसोनैगी फजरबा मसक असांगबा मसमदु उबदा मखोइना थिरकलिबा नुपीदु असि ओइबा ताइ खंदुना बांगंग निंगथौगी मनाइसिंगदु चंगचिलकलगा तंपाक ताबा लंबी हंगलकले निंगथौगी मनाइसिंगदु उबदा रेंगसोनैगी मपुकनिंगदा चिंगनबा पोकले निंगथौगी मनाइसिंगदु उबदा रेंगसोनैना फी साना साना ऐदी इपामदा लैसादुना लैरिंगैदगी नौना हौजिक इपुरोइबगी युमदा लैरबा फावबदा मपाल थोक्तबना तंपाक ताबा लंबी खंगजदे खुलगी इबुंग इपवासिंगना हाइनबदा ताबदी
आदा उरिबा लेचिल असिना हौरकपा मफम अदु तमना चटलबदी तंपाक थेंगनगनी असुमना निंगथौगी मनाइसिंगदा अवांगबा चिंगी लंबीदु ताक्सिल्ले रेंगसोनैगी वादु ताबदा निंगथौगी मनाइसिंगना करीमनबनी खल्लदुना सावरे माबु फारगा निंगथौदा कटनबा पुरगनी हायरक्ले मखोइगी वादु ताबदा रेंगसोनै कीबना मखोल निकलक्ले माबु फाबिगनु अइदी इपुरोइबा लैरबी नुपीनी अदुगिसु मथक्ता इचा पिसक चेलिबनी अइना करिगुम्बा चटखिबा थोक्लबदी इचा नुपा असि सिरगनी हाइजबदु ताबीबगी महुत्ता निंगथौगी मनाइसिंगना माबु फादुना पुरक्ले रेंगसोनैना कप लाउदुना लाकपदा लंबीदा थेंगनबा मीसिंगदा माबु थिरकपा तारबदी मखा पांगना तुरेलगी तुखुल इन्ना थिरकउ हाइरमी असुमना बांगंग निंगथौगी मनाइसिंगना रेंगसोनै पुदुना लाकलगा मबुंगो निंगथौदा पीरे मसक मतौ फजबी मसम सांगबी रेंगसोनैबु उबदा बांगंग निंगथौदु हराउबगी ngमखै लेखिदे मनाइसिंगदा मखोइना पांबा हंगलगा मना चाउना पीबीरे रेंगसोनैदी मपुरोइबा अमदी मचानुपा कचना काइनबगी अवाबा मैचाकना तुम्बा चाबक चंखिद्रे कप्तुना लैख्रे असोमदा नुमित तारमदाइदा खुंजागी नुपा नुपी मयामगा पामलौ उबा चटलुबा नाकमना मयुमदा हलकपदा मचानुपा कचना अदु मतोमता मंगोलदा कप्तुना लैरमले माना मचानुपा अदु पंखटलगा मागी नुपी रेंगसोनै कौबा हौरक्ले कौबा मखै कौबदा तारक्त्रबदा खुल थुंगना चत्तुना थिरकपदा हनुबी अमना रेंगसोनैदि फादुना पुख्रे माबु थिरके खल्लबदी मखा पांगना चेलिबा तुरेलगी तुखुल इन्ना थिरउ हाइना कप कप्तुना चटखिबगी पाउदु तमले हनुबीगी वादु ताबदा नाकमदु मखोल थोकना कपलगले महाक मथ्वाइ नुंगाइतबदगी अहिंग अदु मिकप अमा फावबा तुम्बा याद्रे नोंग हेक nganbaga चाक चयोम युयोम पुरगा मचानुपा कचना मनंगंदा पोदुना रेंगसोनै थीबा थोरकले मखा पांगना तुरेलगी तुखुल इन्ना चिंगनुंग मानुंग समदुना लुकनुंग कया लांदुना खुल कया फाउदुना नुमित मरीनी चंगना लेप्तना लाकपना ममै थंगदा बांगंग निंगथौना पालिबा लेबाकतु यौरे महांगना खुलदा चंगदुना रेंगसोनैगी मरी मखोंग हंगला थिरकपदा बांगंग निंगथौना सम सांगबी नुपी अमा फारगा लौदुना लैबगी पाउदु तारदुना निंगथौगी मयुम ताना लाकले माना बांगंग निंगथौ उनगे हाइजबदा मनाइसिंगना उनहनखिदे नाकमदु मथ्वाइ नुंगाइतना मागी नुपीबु थादुना थोंगालदा अहिंग नुंथिल खाक्तना इसै सक्तुना निंगथौगी युमगी मनाक्ता कोइना चलक्ले हा कचानमा नहाक्ति अवात अपा लैतबा मफमदा चानिंगबा चादुना सेटनिंगबा सेतुना नुंगाइना लैखिबना नचानुपा कचनाबु कावरे नपुरोइबा नाकम अइदी नहा काइनबगी मैचांगना थमोइ असि कायरे अइना करिगुम्बा नंगोंदगी हाना सिबा थोक्लबदी असि लेबाक्ता नहाकु ngaiduna लैरमगे नहाका लोइनना लाकोन अमतदा युंगौ थकमिननी असुमना मागी नुपी काइनबगी अवा इसै कया सक्तुना थोंगानदा हंगत हंदा चत्तुना लैरिबा नाकम्बु उबदा निंगथौना मनाइ थारक्तुना कौसिले करिगिदमक्ता नहांगना आइगी थोंगादा कप्तुना इसै सक्लिबनु हंगलक्लबदा नाकमना हे निंगथौ आइगी नुंसिजरबी रेंगसोनै कौबी नुपी अदु नहाकी ननाइसिंगना फादुना पुबिख्रे माबु थिरकपनी नहांगना पिकलिबा इचानुपा असिबु नुंसिबिदुना आइगी नुपी रेंगसोनैबु पिनबियु हाइजरक्ले हा नुपा अंगाउबा निंगथौ आइगी नुपीबु नंगी नुपीनी हाइरिबा करिगिनो हाइना थीना चैबिरे निंगथौगी वादु ताबदा नाकमना हाइरकी आइगी नुपीगा निंगथौगी नुपीगा मसक ममिंग मानरबसु अतै नुपीदगी माना मसम सांगबा हेलमगनी महांगना हौगत्तुना लेपदा समदोना लेबाक सोई नहाक्ति मिनुंगसि खंगबा निंगथौनी नहांगना नुंसिबिदुना आइगी नुपीबु पिनबियु नत्रबदी इचानुपा कचनागा मपा आइगा मफम असिदा सिरगनी नाकमगी वादु ताबदा निंगथौ अदु मरु लुक्तुना लैख्रे ngaihak wakhal tawraga hairaki nangna nupisi nangi nupini haire aina aigi nupini haire nupi amagi nupa ani leibadi yadabanina aikhoi ani miyam mamangda laigi khudam changdam jingnasi nangna nangi nupini hairiba rengsonayna mamai onsinduna tuminaramba nupadu magin asengba nupani khangnasi ningthaugi wadu nakamsu yare laigi thaujan jinglagi khalakle ningthaugi mangolda phak apakpa ama thare phak mathakta phi angoba ama kupsilaga rengsonayna mayai thangle
Magi yetta nakam oida ningthau hiple. Ningthaugi manaisingna ikoi koina yengduna leire. Ahanba tumthabada rengsonayna mapuroiba nakamda mamai onsilami. Nongalakpa matamdadi rengsonayna ningthauda mamai onsinduna tumduna leiramle. Madu ubada manai mayamna ningthauna chumle launarakli. Nakam adu haifam tawpham khangdaduna machanupa kachana puraga mayumda halakli. Machanupa adu nongma nongmagi chawsillaktuna koina chatpa ngamlaklabada mabu pokpi mama thirakli. Mapana namadi sikhre hairabada kachana mama thiba toki. Asomda rengsonaydi machanupa kachana mapuroiba nakam kainabagi wabana nongmatatsu Zara ani suna sadre kaptuna leire. Ningthauna kayak hanna thembada kappato u yaraktrabada mama nabi nupi kaya thajiduna themba horakle. Asumna matam khara haukre. Rengsonaygi awaba maichakti nongma nongmagi mayeng khara khara tarakle. Bangang ningthaugi yayoiba lichai ama leirami. Lichai adu sangba ningthaugi hui ama sulei. Ningthauna magi lichai adu pairaga sangliba hui adu thaujinbada Huidu kaigumna mapangal mathauna lay. Atay huiga manade. Asigumba bangang ningthaugi mina khangnadaba aronba wafam asi maga pukchel khoijel tinabi loinabi manainubi amana rengsonayda lona tamli. Madu hek khangbada kaptuna layrambi rengsonaydu kapatokre. Harau harauna ningthaugi nakta laklaga. He ningthau. Nahakna aibu nungsibaduna nahaki nupi oiro takpirabanina aisu yare. Nangi Lukumda ngaduna layriba lichai asi ngasi ahingdadi aigi kada thamge nongalaga amuk lobiyu hairakle mana nungsijaribi rengsonaygi wadu ningthauna yabire ningthaugi yayoiba chai adu rengsonayna magi ka tana purakpada sangliba hui adusu matung inaraki ahingda ningthauna magi kada changlakpa matamda rengsonayna magi lukumda ngariba yayoiba lichai adu paikhatlaga he hui Nahak ningthau asi chiktuna halu haina thaudarakle. Rengsonaygi yathang phangbada mapu ningba huina mabungo ningthau adu yeknaba oina khanduna chensilaklaga ningthaudu chiktuna hale. Ningthau sirabada rengsonay ahing aduda lona chelakle. Karimata chada thaktaba makai ahing nungthil khaktana pothaba leitana mapuroiba nakamgi mayum tana kaptuna chelakpa makhol tabada nakamsu imungdagi thongal tana chenthoraklaga Magi nungsirabi rengsonaybu kuonduna pusile. Nakamna machanupada nangbu pokpi namani ima kau haibada kachanana aigi imadi sikhre mahak imanate haiduna yakhide. Manak phawba nakhide. Mana angang oiringaida mamabu bangang ningthaugi manaisingna phaduna pukhibagi waridu liduna tahanbadagi kachana makhol thokna kaplakle mamabu chetna konjare. Numit adudagi hauna mama macha makhoi ahum nungaina panki. Mathangi wari. Thaina mamangaida jingtai kauba khulda yamna lairaba matai manau anikhak leirami. Sahi khudingi lasing thaduna phi saba khulni. Lairaba matai manauna thaba lasing pambising adu phattaduna lasing yamna loklamde. Mamanaba ataigidi yamna loknai. Lasing yamna loktabadagi imung asi laire nongmada chara namata chaduna hingi. Nongmadi lairaba nupa aduna labukta lasing pambi yengba laklaga lasing hauriba lofam adugi mataida chawraba pukri ama leirami. Pukri adugi manakta changchinduna pukri manungda leiba isingi laidu kauraga he lai ibungo aigi lasing pambi sing asi sahi khudingi phanbiduna lasing yamna lokhanbiyu. Aigi mirolbi nupi asisu isanupi oina pokhanbiyu. Adu oirabadi isanupi asi nangonda thajage. Asumna laida haijaduna thaba lasing pambidu haukiba chahidagi hena lasing yamna thokmankibana mayumda honba ngamdre. Aduga makum matha surabi magi nupi adusu masak phajarabi machanupi ama pokle. Laida thajagani haiduna wasaklaga pokpa machanupi adugi maming Manchingla thole. Manchingla nongma nongmagi chawraktuna masak phajaba hengalakle. Phisalonsa chu yamna haire. Mana saba mayek thokpa Phajaba phidu ubada mina ngaknai mayamna sabaga manade. Aduna mabu magi puknungda leiringaida laina tambiduna haibani haina khulgi miyamna ngangnai. Manchingla leisabi mapung pharaklabada haina khiba matung ina
ꯂꯥꯏꯗ ꯊꯥꯖꯒꯅꯤ ꯈꯜꯂꯨꯕꯗ ꯃꯃꯥ ꯃꯄꯥ ꯑꯅꯤꯗꯤ ꯃꯊ꯭ꯋꯥꯏ ꯋꯥꯈꯤꯕꯅ ꯆꯥꯕ ꯊꯛꯄ ꯆꯪꯈꯤꯗꯦ꯫ ꯃꯥꯟꯁꯤꯡꯂꯥꯒꯤ ꯃꯁꯛ ꯃꯇꯧ ꯐꯖꯕ ꯐꯤꯁꯥ ꯂꯣꯟꯁꯥꯗ ꯍꯩꯁꯤꯡꯕ ꯄꯥꯎ ꯑꯁꯤ ꯃꯈꯨꯜ ꯂꯥꯟꯅ ꯁꯟꯗꯣꯛꯈꯤꯗꯨꯅ ꯁꯤꯡꯇꯥꯐꯨꯡ ꯌꯧꯈ꯭ꯔꯦ꯫ ꯃꯇꯝ ꯑꯁꯤꯗ ꯁꯤꯡꯇꯥꯐꯨꯡ ꯅꯤꯡꯊꯧꯒꯤ ꯃꯆꯥꯅꯨꯄꯥ ꯚꯥꯍꯩ ꯀꯧꯕ ꯄꯥꯈꯪ ꯑꯁꯤꯁꯨ ꯃꯇꯤꯛ ꯃꯊꯧꯅꯥ ꯂꯩꯕꯗ ꯅꯠꯇꯅ ꯃꯁꯛ ꯃꯇꯧ ꯆꯪꯈꯣꯟꯕꯗ ꯈꯨꯜꯗꯨꯗ ꯁꯤꯡꯊꯥꯅꯔꯤꯕꯅꯤ꯫ ꯃꯥꯟꯁꯤꯡꯂꯥꯒꯤ ꯃꯁꯛ ꯃꯇꯧ ꯐꯖꯕꯒꯤ ꯄꯥꯎꯁꯤ ꯇꯥꯕꯗ ꯚꯥꯍꯩꯅ ꯖꯤꯡꯇꯥꯏ ꯈꯨꯜꯗ ꯆꯠꯂꯒ ꯌꯦꯡꯒꯦ ꯈꯜꯂꯛꯂꯤ꯫ ꯅꯣꯡꯃ ꯑꯌꯨꯛ ꯑꯉꯟꯕꯗ ꯚꯥꯍꯩꯅ ꯀꯔꯧ ꯐꯤꯒ ꯍꯧꯐꯤꯒ ꯂꯣꯟꯅꯗꯨꯅ ꯁꯦꯠꯂꯦ ꯇꯥ ꯑꯃ ꯄꯥꯏꯔꯤ ꯌꯨ ꯇꯨꯝꯕꯥ ꯑꯃꯁꯨ ꯄꯨꯔꯒ ꯖꯪꯇꯥꯏ ꯈꯨꯜ ꯄꯥꯡꯂꯛꯂꯦ꯫ ꯅꯨꯃꯤꯠ ꯑꯁꯤ ꯖꯪꯇꯥꯏ ꯈꯨꯜꯒꯤ ꯃꯤꯌꯥꯝꯗꯤ ꯃꯥꯒꯤ ꯃꯥꯒꯤ ꯂꯧꯐꯝꯗ ꯀꯨꯝꯈꯤꯗꯨꯅ ꯈꯨꯜꯗꯨꯗ ꯑꯉꯥꯡ ꯅꯠꯇꯅ ꯑꯍꯜ ꯑꯃ ꯐꯥꯎꯕ ꯂꯩꯔꯝꯗꯦ꯫ ꯃꯥꯟꯁꯤꯡꯂꯥꯗꯤ ꯃꯌꯨꯝ ꯁꯪꯕꯤꯅꯕ ꯂꯩꯇꯕꯗꯒꯤ ꯂꯧ ꯀꯨꯝꯕ ꯆꯠꯇꯦ, ꯃꯥꯡꯒꯣꯜꯗ ꯐꯤ ꯁꯥꯔꯒ ꯂꯩꯔꯝꯃꯤ꯫ ꯚꯥꯍꯩꯅ ꯍꯪꯂꯗꯨꯅ ꯂꯥꯛꯂꯒ ꯃꯥꯟꯁꯤꯡꯂꯥꯒꯤ ꯀꯣꯟꯊꯣꯡꯗ ꯃꯥꯅ ꯄꯨꯔꯛꯄ ꯇꯥꯗꯨ ꯌꯨꯡꯂꯒ ꯆꯪꯂꯛꯄꯗ ꯃꯁꯛ ꯐꯖꯕꯤ ꯃꯥꯟꯁꯤꯡꯂꯥꯕꯨ ꯎꯕꯗ ꯂꯥꯏꯔꯦꯝꯕꯤ ꯑꯣꯏꯔꯤꯒꯗ꯭ꯔꯥ ꯃꯤ ꯑꯣꯏꯔꯤꯒꯗ꯭ꯔꯥ ꯃꯄꯨꯛꯅꯤꯡꯗ ꯆꯤꯡꯅꯗꯨꯅ ꯄꯥꯛ ꯍꯦꯛ ꯆꯪꯁꯤꯟꯕ ꯉꯝꯗꯅ ꯁꯨꯃꯥꯡꯗ ꯂꯦꯞꯇꯨꯅ ꯌꯦꯡꯗꯨꯅ ꯂꯩꯔꯦ꯫ ꯃꯥꯟꯁꯤꯡꯂꯥꯁꯨ ꯚꯥꯍꯩ ꯎꯕꯗ ꯃꯤꯠꯆꯥꯟꯅꯅ ꯌꯦꯡꯂꯝꯂꯒ ꯏꯃꯨꯡꯗ ꯆꯪꯈꯤꯗꯨꯅ ꯐꯥꯜ ꯑꯃ ꯄꯨꯊꯣꯔꯛꯂꯒ ꯊꯥꯔꯦ꯫ ꯎꯅꯕ ꯅꯨꯃꯤꯠ ꯑꯁꯤꯃꯛꯇꯗ ꯄꯥꯈꯪ ꯂꯩꯁꯥꯕꯤ ꯑꯅꯤꯗꯨ ꯅꯨꯡꯁꯤꯅꯔꯦ꯫ ꯏꯀꯥꯏꯕꯗꯒꯤ ꯋꯥꯗꯤ ꯍꯧꯗꯣꯛꯅꯕ ꯉꯝꯗꯦ꯫ ꯑꯁꯨꯝꯅ ꯉꯥꯏꯍꯥꯛ ꯂꯩꯔꯒ ꯚꯥꯍꯩꯅ ꯏꯀꯥꯏꯕꯗꯒꯤ ꯃꯔꯩ ꯂꯣꯝꯂꯤ ꯇꯧꯗꯨꯅ ꯍꯥꯏꯒꯦ ꯈꯟꯕ ꯋꯥꯗꯤ ꯍꯥꯏꯗꯅ, "ꯏꯕꯦꯝꯃ, ꯅꯈꯣꯏꯒꯤ ꯈꯨꯜ ꯑꯁꯤꯗꯤ ꯌꯥꯝꯅ ꯐꯖꯈ꯭ꯔꯦꯗ, ꯑꯩꯗꯤ ꯉꯁꯤ ꯂꯥꯛꯂꯤꯕꯁꯤꯅ ꯑꯍꯥꯟꯕꯅꯤ." ꯚꯥꯍꯩꯒꯤ ꯋꯥꯗꯨ ꯇꯥꯕꯗ ꯃꯥꯟꯁꯤꯡꯂꯥꯗꯨ ꯃꯣꯃꯣꯟ ꯅꯣꯛꯇꯨꯅ ꯃꯤꯠꯆꯤꯅ ꯍꯥꯏꯐꯦꯠ ꯌꯦꯡꯂꯝꯂꯒ ꯏꯀꯥꯏꯅ, "ꯍꯣ ꯏꯕꯨꯡ, ꯅꯍꯥꯛꯇꯤ ꯀꯅꯥꯗ ꯊꯨꯡꯉꯤ?" ꯈꯨꯝꯗꯣꯔꯛꯂꯦ꯫ ꯄꯥꯈꯪ ꯂꯩꯁꯥꯕꯤ ꯑꯅꯤꯗꯨ ꯏꯀꯥꯏꯕꯗꯒꯤ ꯍꯥꯏꯒꯗꯕ ꯋꯥꯗꯤ ꯍꯥꯏꯕ ꯉꯝꯅꯗ꯭ꯔꯕꯁꯨ ꯄꯨꯛꯅꯤꯡꯒꯤ ꯋꯥꯗꯤ ꯈꯪꯅꯔꯦ꯫ ꯚꯥꯍꯩꯅ, "ꯏꯕꯦꯝꯃ, ꯈꯨꯜꯂꯣꯟꯅꯕ ꯈꯨꯜ ꯈꯨꯗꯤꯡꯗ ꯅꯍꯥꯛꯀꯤ ꯐꯖꯕ ꯅꯁꯛ, ꯐꯤ ꯁꯥꯕꯗ ꯍꯩꯁꯤꯡꯕ ꯄꯥꯎ ꯇꯥꯗꯕ ꯂꯩꯇꯦ꯫ ꯑꯗꯨꯅ ꯅꯍꯥꯛꯄꯨ ꯌꯦꯡꯒꯦ, ꯅꯍꯥꯛꯀ ꯋꯥꯔꯤ ꯁꯥꯒꯦ ꯈꯟꯗꯨꯅ ꯂꯥꯛꯂꯤꯕꯅꯤ꯫ ꯍꯥꯏꯌꯨ ꯃꯥꯟꯁꯤꯡꯂꯥ, ꯅꯍꯥꯛꯀ ꯆꯥꯟꯅꯕ ꯃꯔꯨꯞ ꯂꯩꯔꯕꯗꯤ ꯑꯩ ꯍꯧꯖꯤꯛꯃꯛ ꯍꯟꯈ꯭ꯔꯒꯦ" ꯍꯥꯏꯔꯛꯂꯦ꯫ ꯚꯥꯍꯩꯒꯤ ꯋꯥꯗꯨ ꯇꯥꯕꯗ ꯃꯥꯟꯁꯤꯡꯂꯥꯅ ꯃꯣꯃꯣꯟ ꯅꯣꯛꯇꯨꯅ ꯃꯥꯡꯒꯣꯟꯗ ꯀꯥꯈꯠꯇꯨꯅ ꯐꯥꯟꯗ ꯐꯝꯕꯤꯔꯣ ꯍꯥꯏꯔꯝꯂꯒ ꯏꯃꯨꯡꯗ ꯆꯪꯈꯤ꯫ ꯚꯥꯍꯩ ꯃꯥꯡꯒꯣꯟꯗ ꯊꯥꯔꯤꯕ ꯐꯥꯟꯗꯨꯗ ꯐꯝꯂꯦ꯫ ꯃꯃꯤꯠꯇꯤ ꯃꯥꯟꯁꯤꯡꯂꯥꯗ ꯌꯦꯡꯕ ꯇꯣꯛꯈꯤꯗꯦ꯫ ꯃꯥꯟꯁꯤꯡꯂꯥꯅ ꯂꯨꯛꯊꯔꯛꯂꯒ, "ꯑꯩꯕꯨ ꯊꯥꯖꯕꯤꯗꯕ ꯇꯧꯕꯤꯒꯅꯨ꯫ ꯅꯨꯄꯤ ꯑꯣꯏꯕꯅ ꯃꯄꯥꯜ ꯊꯣꯛꯇ꯭ꯔꯕꯁꯨ ꯅꯍꯥꯛꯀꯤ ꯅꯇꯤꯛ ꯅꯊꯧꯅ ꯑꯩꯅ ꯂꯣꯏꯅ ꯇꯥꯖꯩ꯫ ꯃꯇꯝ ꯑꯃꯗ ꯅꯍꯥꯛ ꯁꯣꯏꯗꯅ ꯀꯣꯏꯔꯛꯀꯅꯤ ꯈꯟꯖꯗꯨꯅ ꯉꯥꯏꯖꯔꯤꯕꯅꯤ." ꯍꯥꯏꯔꯛꯄ ꯃꯥꯟꯁꯤꯡꯂꯥꯒꯤ ꯋꯥꯗꯨ ꯇꯥꯕꯗ ꯚꯥꯍꯩ ꯃꯊ꯭ꯋꯥꯏ ꯅꯨꯡꯉꯥꯏꯔꯗꯨꯅ ꯆꯪꯁꯤꯜꯂꯒ ꯃꯥꯟꯁꯤꯡꯂꯥꯒꯤ ꯃꯈꯨꯠ ꯄꯥꯏꯗꯨꯅ ꯆꯤꯡꯁꯤꯜꯂꯒ ꯃꯈꯣꯏ ꯑꯅꯤ ꯐꯥꯜꯗ ꯐꯝꯃꯤꯟꯅꯔꯦ꯫ "ꯃꯥꯟꯁꯤꯡꯂꯥ, ꯅꯪꯒꯤ ꯋꯥ ꯇꯥꯕꯗ ꯑꯩ ꯊꯃꯣꯏ ꯄꯦꯜꯂꯦ꯫ ꯑꯗꯨꯕꯨ ꯅꯃꯥ ꯅꯄꯥꯅ ꯌꯥꯗ꯭ꯔꯕꯗꯤ ꯀꯔꯝ ꯇꯧꯅꯤ?" ꯍꯥꯏꯔꯛꯂꯦ꯫ ꯚꯥꯍꯩꯒꯤ ꯋꯥꯗꯨ ꯇꯥꯔꯒ ꯃꯥꯟꯁꯤꯡꯂꯥ ꯃꯔꯨ ꯂꯨꯛꯇꯨꯅ ꯋꯥꯈꯜ ꯇꯧꯕ ꯍꯧꯔꯛꯂꯦ꯫ ꯉꯥꯏꯍꯥꯛ ꯋꯥꯈꯜ ꯇꯧꯔꯒ, "ꯃꯗꯨꯒꯤꯗꯃꯛꯇ ꯀꯔꯤꯃꯠꯇ ꯆꯤꯡꯅꯕꯤꯒꯅꯨ꯫ ꯍꯣꯔꯦꯟ ꯆꯥꯛ ꯆꯥꯔꯝꯗꯥꯏꯗ ꯏꯇꯣꯝꯇ ꯆꯥꯅꯤꯡꯗꯦ, ꯑꯩꯈꯣꯏ ꯑꯅꯤ ꯆꯥꯃꯤꯟꯅꯁꯤ ꯍꯥꯏꯔꯛꯎ꯫ ꯑꯩꯅ ꯏꯀꯥꯏꯗꯨꯅ ꯌꯥꯗ꯭ꯔꯕꯗ, ꯏꯃꯥꯅ ꯆꯥꯃꯤꯟꯅꯧ ꯍꯥꯏꯔꯛꯄꯗ ꯑꯩꯒꯤ ꯏꯈꯨꯠ ꯄꯥꯏꯗꯨꯅ ꯆꯤꯡꯁꯤꯜꯂꯒ ꯅꯝꯗꯨꯅ ꯆꯥꯍꯜꯂꯨ꯫ ꯑꯗꯨꯒ ꯇꯨꯝꯂꯝꯗꯥꯏꯗ ꯏꯇꯣꯝꯇ ꯇꯨꯝꯅꯤꯡꯗꯦ, ꯑꯩꯈꯣꯏ ꯑꯅꯤ ꯇꯨꯃꯤꯟꯅꯁꯤ ꯍꯥꯏꯔꯛꯎ꯫ ꯑꯩꯅ ꯏꯀꯥꯏꯗꯨꯅ ꯌꯥꯗ꯭ꯔꯕꯁꯨ ꯏꯃꯥꯅ ꯀꯔꯤꯒꯨꯝꯕ ꯇꯨꯃꯤꯟꯅꯧ ꯍꯥꯏꯔꯛꯂꯕꯗꯤ ꯏꯈꯨꯠ ꯄꯥꯏꯗꯨꯅ ꯆꯤꯡꯁꯤꯜꯂꯨ꯫ ꯑꯁꯨꯝꯅ ꯃꯈꯣꯏ ꯑꯅꯤ ꯋꯥ ꯇꯥꯅꯔꯦ꯫ ꯑꯔꯩꯕ ꯎꯍꯩ ꯄꯨꯊꯣꯛꯇꯨꯅ ꯆꯥꯃꯤꯟꯅꯔꯦ꯫ ꯚꯥꯍꯩꯅ ꯄꯨꯔꯛꯄ ꯌꯨꯗꯨ ꯊꯛꯃꯤꯟꯅꯔꯦ꯫ ꯅꯨꯃꯤꯠ ꯇꯥꯁꯤꯜꯂꯛꯂꯕꯗ ꯂꯧ ꯀꯨꯝꯈꯤꯕ ꯃꯃꯥ ꯃꯄꯥꯅ ꯍꯜꯂꯛꯄ ꯃꯇꯝ ꯑꯣꯏꯔꯛꯂꯕꯗ ꯚꯥꯍꯩꯅ, "ꯉꯥꯏꯍꯥꯛꯇꯪ ꯃꯄꯥꯟꯗ ꯀꯣꯏꯊꯣꯛꯄꯤꯔꯨꯈꯣ, ꯃꯄꯥ ꯂꯥꯛꯂꯒ ꯀꯣꯟꯅ ꯑꯃꯨꯛ ꯆꯪꯂꯛꯎ" ꯍꯥꯏꯗꯨꯅ ꯆꯠꯍꯟꯈ꯭ꯔꯦ꯫ ꯉꯥꯏꯍꯥꯛ ꯂꯩꯔꯒ ꯃꯥꯟꯁꯤꯡꯂꯥꯒꯤ ꯃꯃꯥ ꯃꯄꯥꯅ ꯂꯧ ꯀꯥꯔꯛꯇꯨꯅ ꯃꯌꯨꯝꯗ ꯆꯪꯂꯛꯄꯗ ꯀꯣꯟꯊꯣꯡꯗ ꯇꯥ ꯑꯆꯧꯕ ꯑꯃ ꯌꯨꯡꯂꯝꯂꯤꯕꯗꯨ ꯎꯕꯗ ꯃꯄꯨꯛꯅꯤꯡꯗ ꯊꯨꯛ ꯂꯥꯎꯏ꯫ ꯂꯥꯛꯂꯤꯕ ꯈꯨꯂꯥꯟꯕ ꯅꯨꯄꯥ ꯑꯁꯤ ꯑꯆꯝꯕ ꯃꯤ ꯅꯠꯇꯦ ꯈꯪꯏ꯫ ꯏꯃꯨꯡꯗ ꯆꯪꯂꯛꯇꯨꯅ ꯃꯆꯥꯅꯨꯄꯤ ꯀꯧꯊꯣꯛꯂꯒ ꯑꯩꯈꯣꯏꯗ ꯈꯨꯂꯥꯟꯕ ꯀꯅꯥ ꯂꯥꯛꯏ ꯍꯪꯕꯗ ꯃꯥꯟꯁꯤꯡꯂꯥꯅ, "ꯑꯩꯗꯤ ꯃꯁꯛ ꯈꯪꯗꯦ, ꯁꯤꯇꯥꯐꯨꯡꯒꯤ ꯃꯤꯅꯤ" ꯈꯨꯝꯖꯩ꯫ "ꯏꯄꯥꯒꯤ ꯌꯨꯝꯗ ꯂꯥꯛꯄ ꯃꯤꯕꯨ ꯀꯔꯤꯒꯤ ꯊꯥꯗꯣꯛꯈꯤꯕꯅꯣ? ꯈꯨꯂꯥꯟꯕ ꯃꯤꯕꯨ ꯆꯔꯥ ꯍꯦꯜꯍꯟꯕ ꯍꯧꯅꯕ꯭ꯔꯥ? ꯀꯌꯥ ꯂꯥꯞꯅ ꯆꯠꯈ꯭ꯔꯕꯒꯦ? ꯀꯧꯔꯨꯁꯨ" ꯍꯥꯏꯔꯦ꯫ ꯃꯄꯥꯒꯤ ꯋꯥꯗꯨ ꯇꯥꯕꯗ ꯃꯥꯟꯁꯤꯡꯂꯥ ꯃꯊ꯭ꯋꯥꯏ ꯅꯨꯡꯉꯥꯏꯔꯦ꯫ ꯊꯨꯅ ꯌꯥꯡꯅ ꯆꯠꯈꯤꯗꯨꯅ ꯚꯥꯍꯩ ꯄꯨꯔꯒ ꯃꯌꯨꯝꯗ ꯍꯜꯂꯛꯂꯦ꯫ ꯚꯥꯍꯩꯕꯨ ꯎꯕꯗ ꯃꯤꯆꯝ ꯅꯠꯇꯦ, ꯃꯁꯛ ꯅꯥꯏꯕ ꯃꯤꯅꯤ ꯈꯪꯂꯗꯨꯅ ꯑꯁꯤꯒꯨꯝꯕ ꯃꯁꯛ ꯃꯇꯧ ꯐꯖꯕ ꯃꯇꯤꯛ ꯃꯊꯧꯅꯥ ꯂꯩꯕ ꯄꯥꯈꯪ ꯑꯃꯇꯪ ꯏꯃꯥꯛ ꯑꯣꯏꯕ ꯐꯪꯖꯔꯕꯗꯤ ꯅꯨꯡꯉꯥꯏꯈ꯭ꯔꯅꯤꯗꯀꯣ ꯍꯥꯏꯅ ꯃꯇꯩ ꯃꯅꯥꯎꯒꯤ ꯃꯄꯨꯛꯅꯤꯡꯗ ꯆꯞ ꯌꯨꯡꯅ ꯈꯟꯈꯤ꯫
ꯃꯥꯟꯁꯤꯡꯂꯥꯒꯤ ꯃꯄꯥꯒ ꯕꯥꯍꯩꯒ ꯃꯥꯡꯒꯣꯟꯗ ꯐꯝꯗꯨꯅ ꯋꯥꯔꯤ ꯁꯥꯃꯤꯟꯅꯔꯦ, ꯌꯨ ꯊꯛꯃꯤꯟꯅꯔꯦ, ꯅꯨꯄꯤ ꯃꯈꯩꯅ ꯏꯃꯨꯡꯗ ꯆꯥꯛ ꯌꯦꯟꯁꯥꯡ ꯍꯥꯎꯅ ꯊꯣꯡ ꯊꯥꯛꯇꯨꯅ ꯂꯩꯈ꯭ꯔꯦ꯫ ꯃꯈꯣꯏ ꯑꯅꯤꯅ ꯃꯥꯡꯒꯣꯟꯗ ꯋꯥꯔꯤ ꯁꯥꯔꯤꯕꯗꯨ ꯃꯥꯟꯁꯤꯡꯂꯥꯒꯤ ꯃꯃꯥꯅ ꯊꯣꯡꯖꯤꯟ ꯃꯔꯨꯝꯗ ꯂꯣꯟꯅ ꯇꯥꯔꯝꯕꯗꯒꯤ ꯃꯄꯥꯟꯗ ꯊꯣꯔꯛꯇꯨꯅ ꯃꯈꯨꯠꯅ ꯌꯨ ꯍꯩꯔꯒ ꯄꯤꯊꯛꯏ꯫ ꯁꯤꯇꯥꯄꯨꯡ ꯅꯤꯡꯊꯧꯒꯤ ꯃꯆꯥꯅꯨꯄꯥꯅꯤ ꯈꯪꯂꯕꯗ ꯃꯇꯩ ꯃꯅꯥꯎ ꯑꯅꯤꯗꯣ ꯃꯊ꯭ꯋꯥꯏ ꯅꯨꯡꯉꯥꯏꯕꯅ ꯍꯥꯏꯅꯤꯡꯉꯥꯏ ꯂꯩꯇ꯭ꯔꯦ꯫ ꯌꯨ ꯍꯩꯕ ꯂꯦꯞꯄ ꯂꯩꯈꯤꯗ꯭ꯔꯦ꯫ ꯉꯥꯏꯍꯥꯛ ꯋꯥꯔꯤ ꯁꯥꯔꯒ ꯆꯥꯛ ꯂꯣꯏꯔꯗꯨꯅ ꯏꯃꯨꯡꯗ ꯆꯪꯂꯒ ꯐꯝꯂꯦ꯫ ꯆꯥꯛ ꯆꯥꯔꯁꯤ ꯍꯥꯏꯔꯛꯂꯕꯗ ꯕꯥꯍꯩꯅ ꯃꯥꯟꯁꯤꯡꯂꯥꯗ ꯍꯥꯏꯔꯛꯏ, "ꯏꯕꯦꯝꯃ, ꯏꯇꯣꯝꯇ ꯆꯥꯅꯤꯡꯗꯦ, ꯏꯕꯥꯅꯤꯡ ꯆꯥꯃꯤꯟꯅꯁꯤ" ꯀꯧꯁꯤꯜꯂꯛꯂꯦ꯫ ꯃꯥꯟꯁꯤꯡꯂꯥꯅ "ꯑꯩꯗꯤ ꯏꯀꯥꯏꯖꯩ, ꯉꯝꯖꯔꯣꯏ" ꯍꯥꯏꯔꯛꯂꯕꯗ ꯃꯃꯥꯅ "ꯏꯀꯥꯏꯔꯨꯅꯨ, ꯆꯥꯃꯤꯟꯅꯧ" ꯍꯥꯏꯔꯛꯂꯦ꯫ ꯃꯃꯥꯒꯤ ꯋꯥꯗꯨ ꯇꯥꯕꯗ ꯕꯥꯍꯩꯅ ꯍꯧꯒꯠꯂꯒ ꯃꯥꯟꯁꯤꯡꯂꯥꯒꯤ ꯃꯈꯨꯠ ꯄꯥꯏꯗꯨꯅ ꯆꯤꯡꯁꯤꯜꯂꯒ ꯃꯈꯣꯏ ꯑꯅꯤ ꯆꯥꯛ ꯆꯥꯃꯤꯟꯅꯔꯦ꯫ ꯆꯥꯛ ꯆꯥꯕ ꯂꯣꯏꯔꯒ ꯃꯥꯟꯁꯤꯡꯂꯥꯅ ꯕꯥꯍꯩꯒꯤ ꯇꯨꯝꯅꯕ ꯐꯃꯨꯡ ꯊꯥꯔꯒ "ꯑꯁꯤꯗ ꯄꯣꯊꯥꯔꯣ" ꯍꯥꯏꯔꯛꯂꯦ꯫ ꯕꯥꯍꯩꯅ "ꯏꯕꯦꯝꯃ ꯃꯥꯟꯁꯤꯡꯂꯥ, ꯏꯇꯣꯝꯇ ꯇꯨꯝꯅꯤꯡꯗꯦ, ꯏꯕꯥꯅꯤꯡ ꯇꯨꯝꯃꯤꯟꯅꯁꯤ" ꯍꯥꯏꯔꯛꯂꯕꯗ ꯃꯥꯟꯁꯤꯡꯂꯥꯅ ꯉꯝꯖꯔꯣꯏ ꯌꯥꯗ꯭ꯔꯕꯗ ꯃꯃꯥꯅ "ꯉꯁꯤ ꯅꯣꯡꯃꯇꯪ ꯇꯨꯝꯃꯤꯟꯅꯕꯕꯨ ꯀꯩꯗꯧꯕꯒꯦ, ꯇꯨꯝꯃꯤꯟꯅꯧ" ꯍꯥꯏꯔꯛꯂꯦ꯫ ꯃꯃꯥꯒꯤ ꯋꯥꯗꯨ ꯇꯥꯕꯗ ꯕꯥꯍꯩꯅ ꯃꯈꯨꯗꯥꯡ ꯄꯥꯏꯔꯒ ꯆꯤꯡꯕꯗ ꯃꯁꯥꯅ ꯌꯥꯅꯤꯡꯕꯅꯤꯅ ꯃꯥꯟꯁꯤꯡꯂꯥꯗꯨ ꯍꯔꯥꯎ ꯍꯔꯥꯎ ꯆꯪꯂꯛꯇꯨꯅ ꯃꯈꯣꯏ ꯑꯅꯤ ꯇꯨꯝꯃꯤꯟꯅꯔꯦ꯫ ꯑꯁꯨꯝꯅ ꯅꯣꯡꯃ ꯅꯤꯅꯤ ꯂꯩꯃꯤꯟꯅꯔꯒ ꯕꯥꯍꯩꯗꯨ ꯃꯌꯨꯝꯗ ꯍꯟꯈ꯭ꯔꯦ꯫ ꯊꯥ ꯑꯅꯤꯒꯤ ꯃꯇꯨꯡꯗ ꯅꯣꯡꯃ ꯕꯥꯍꯩꯅ ꯂꯥꯛꯂꯒ ꯃꯀꯨ ꯃꯅꯦꯝꯗ ꯃꯥꯒꯤ ꯅꯨꯄꯤ ꯃꯥꯟꯁꯤꯡꯂꯥꯕꯨ ꯃꯌꯨꯝꯗ ꯄꯨꯖꯔꯒꯦ ꯍꯥꯏꯔꯔꯦ꯫ ꯃꯥꯒꯤ ꯋꯥꯗꯨ ꯇꯥꯔꯒ ꯃꯀꯨꯕꯣꯛꯅ "ꯏꯆꯥꯅ ꯍꯥꯏꯕꯁꯤ ꯆꯨꯝꯃꯤ, ꯍꯧꯅꯕꯅꯤ, ꯅꯨꯄꯤꯅ ꯃꯋꯥꯒꯤ ꯌꯨꯝꯗ ꯂꯩꯒꯗꯕꯅꯤ, ꯑꯗꯨꯕꯨ ꯅꯪꯕꯨ ꯅꯨꯡꯁꯤꯃꯟꯕꯗꯒꯤ ꯍꯥꯟꯅ ꯃꯪꯀꯠ ꯉꯥꯡꯅꯍꯧꯗ꯭ꯔꯦ꯫ ꯅꯍꯥꯛ ꯅꯔꯥꯏꯕꯛ ꯐꯕ ꯇꯧꯕ ꯉꯝꯕ ꯅꯨꯄꯥꯅꯤ꯫ ꯅꯈꯣꯏꯒꯤ ꯈꯨꯜꯗꯒꯤ ꯑꯩꯒꯤ ꯈꯨꯜ ꯐꯥꯎꯕꯗ ꯍꯧꯔꯤꯕ ꯎꯖꯥꯎ ꯈꯨꯗꯤꯡꯗ ꯁꯟ ꯑꯃ ꯏꯔꯣꯏ ꯑꯃ ꯈꯟꯅ ꯈꯟꯅꯅ ꯄꯨꯜꯂꯨ, ꯃꯗꯨꯅ ꯏꯆꯥꯅꯨꯄꯤꯒꯤ ꯃꯪꯀꯠ ꯑꯣꯏꯅꯁꯤ." ꯃꯀꯨꯕꯣꯛꯀꯤ ꯋꯥꯗꯨ ꯇꯥꯕꯗ ꯕꯥꯍꯩ ꯃꯄꯨꯛꯅꯤꯡꯗ ꯀꯔꯤꯃꯠꯇ ꯆꯤꯡꯅꯈꯤꯗꯦ꯫ ꯃꯍꯥꯛꯅ ꯈꯨꯜꯗ ꯍꯜꯂꯛꯂꯒ ꯃꯃꯥ ꯃꯄꯥꯗ ꯄꯥꯎꯗꯨ ꯇꯝꯂꯦ꯫ ꯃꯃꯥ ꯃꯄꯥꯅ ꯁꯥꯒꯩꯒꯤ ꯃꯆꯤꯟ ꯃꯅꯥꯎ ꯈꯨꯟꯖꯥꯁꯤꯡꯕꯨ ꯀꯧꯔꯒ ꯃꯥꯒꯤ ꯑꯔꯩꯕ ꯁꯟ ꯏꯔꯣꯏ ꯄꯨꯝꯅꯃꯛ ꯄꯨꯔꯒ ꯄꯨꯜꯂꯨꯁꯨ ꯍꯥꯏꯔꯔꯦ꯫ ꯅꯤꯡꯊꯧꯒꯤ ꯌꯥꯊꯪ ꯐꯪꯕꯒ ꯁꯥꯒꯩ ꯅꯥꯇꯩꯒꯤ ꯃꯆꯤꯟ ꯃꯅꯥꯎ ꯈꯨꯟꯖꯥꯒꯤ ꯃꯤꯌꯥꯝꯅ ꯃꯈꯨꯜꯗꯒꯤ ꯍꯧꯅ ꯎꯖꯥꯎ ꯈꯨꯗꯤꯡꯗ ꯁꯟ ꯑꯃ ꯏꯔꯣꯏ ꯑꯃ ꯈꯟꯅ ꯈꯟꯅꯅ ꯄꯨꯟꯗꯨꯅ ꯂꯥꯛꯄꯅ ꯖꯤꯡꯇꯥꯏ ꯈꯨꯜ ꯐꯥꯎꯕ ꯄꯨꯟꯕꯗ ꯁꯟ ꯏꯔꯣꯏ ꯂꯦꯝꯂꯦ꯫ ꯄꯨꯟꯕ ꯌꯥꯕ ꯎꯖꯥꯎ ꯂꯩꯇꯗꯨꯅ ꯊꯣꯡꯒꯥꯜꯗ ꯄꯩꯗꯨꯅ ꯊꯝꯂꯦ꯫ ꯃꯗꯨ ꯎꯕꯗ ꯃꯥꯟꯁꯤꯡꯂꯥꯒꯤ ꯃꯃꯥ ꯃꯄꯥ ꯃꯊ꯭ꯋꯥꯏ ꯅꯨꯡꯉꯥꯏꯔꯦ꯫ ꯈꯨꯜꯒꯤ ꯃꯤꯌꯥꯝꯁꯨ ꯍꯔꯥꯎꯔꯦ꯫ ꯈꯨꯜ ꯑꯅꯤꯒꯤ ꯑꯍꯜ ꯂꯃꯟ ꯅꯍꯥ ꯄꯥꯈꯪ ꯂꯩꯁꯥꯕꯤ ꯄꯨꯝꯅꯃꯛ ꯅꯨꯃꯤꯠ ꯅꯤꯅꯤ ꯆꯨꯞꯅ ꯆꯥꯃꯤꯟ ꯊꯛꯃꯤꯟꯅꯗꯨꯅ ꯅꯨꯡꯉꯥꯏꯔꯦ, ꯅꯨꯡꯁꯤꯅꯔꯦ, ꯍꯔꯥꯎ ꯅꯨꯡꯉꯥꯏꯅ ꯏꯁꯩ ꯁꯛꯃꯤꯟꯅꯔꯦ꯫ ꯍꯨꯝꯅꯤ ꯁꯨꯕ ꯅꯨꯃꯤꯠꯇ ꯃꯥꯟꯁꯤꯡꯂꯥꯕꯨ ꯐꯖꯕ ꯃꯐꯤ ꯃꯔꯣꯜ ꯁꯦꯠꯄꯤꯔꯒ ꯄꯥꯈꯪ ꯂꯩꯁꯥꯕꯤ ꯃꯌꯥꯝꯅ ꯍꯔꯥꯎ ꯏꯁꯩ ꯁꯛꯇꯨꯅ ꯃꯄꯨꯔꯣꯏꯕꯒꯤ ꯃꯌꯨꯝꯗ ꯊꯤꯟꯅꯅꯕ ꯈꯣꯡꯁꯥꯜꯂꯛꯂꯦ꯫ ꯃꯇꯝ ꯑꯁꯤꯗ ꯏꯈꯪ ꯈꯪꯍꯧꯗꯅ ꯑꯀꯟꯕ ꯅꯣꯡꯂꯩ ꯅꯨꯡꯁꯤꯠ ꯑꯃ ꯂꯥꯛꯇꯨꯅ ꯃꯥꯟꯁꯤꯡꯂꯥꯕꯨ ꯄꯨꯗꯨꯅ ꯆꯠꯈ꯭ꯔꯦ꯫ ꯃꯗꯨ ꯎꯕꯗ ꯃꯤꯌꯥꯝ ꯄꯨꯝꯅꯃꯛ ꯉꯛꯇꯨꯅ ꯌꯦꯡꯗꯨꯅ ꯂꯩꯅꯔꯦ꯫ ꯑꯉꯛꯄ ꯊꯧꯗꯣꯛ ꯑꯁꯤ ꯎꯕꯗ ꯕꯥꯍꯩꯅ ꯃꯥꯟꯁꯤꯡꯂꯥꯒꯤ ꯃꯇꯨꯡꯗ ꯀꯧꯔꯗꯨꯅ ꯇꯥꯟꯅꯔꯛꯂꯦ꯫ ꯆꯥꯎꯔꯕ ꯄꯨꯈ꯭ꯔꯤ ꯑꯃꯒꯤ ꯏꯌꯥꯏ ꯌꯧꯔꯛꯄꯗ ꯃꯥꯟꯁꯤꯡꯂꯥꯅ ꯃꯥꯒꯤ ꯃꯄꯨꯔꯣꯏꯕ ꯕꯥꯍꯩꯕꯨ ꯊꯨꯅ ꯂꯥꯎ ꯍꯥꯏꯅ ꯃꯈꯨꯠ ꯈꯠꯇꯨꯅ ꯀꯧꯔꯛꯂꯦ꯫ ꯕꯥꯍꯩꯅꯁꯨ ꯃꯥꯟꯁꯤꯡꯂꯥꯒꯤ ꯃꯅꯥꯛ ꯇꯥꯅ ꯆꯦꯟꯁꯤꯜꯂꯛꯄ ꯃꯇꯝꯗꯗꯤ ꯄꯨꯈ꯭ꯔꯤꯒꯤ ꯏꯁꯤꯡ ꯏꯌꯥꯏꯗ ꯇꯥꯗꯨꯅ ꯂꯨꯞꯈꯤꯕꯅ ꯍꯥꯟꯈ꯭ꯔꯦ꯫ ꯕꯥꯍꯩ ꯀꯪꯐꯥꯜꯗ ꯀꯞꯇꯨꯅ ꯂꯩꯍꯧꯔꯦ꯫ ꯅꯨꯃꯤꯠ ꯑꯁꯤꯗꯒꯤ ꯍꯧꯅ ꯃꯥꯟꯁꯤꯡꯂꯥ ꯂꯥꯏꯔꯦꯝꯕꯤ ꯑꯣꯏꯈ꯭ꯔꯦ꯫ ꯃꯍꯥꯛꯅ ꯂꯩꯁꯥꯔꯤꯉꯩꯗ ꯈꯨꯟꯖꯥꯒꯤ ꯂꯩꯁꯥꯕꯤꯁꯤꯡꯗ ꯇꯝꯕꯤꯔꯝꯕ ꯐꯤꯁꯥ ꯂꯣꯟꯁꯥ, ꯃꯍꯥꯛꯅ ꯄꯨꯊꯣꯛꯂꯝꯕ ꯂꯩꯔꯣꯡ, ꯐꯤꯅ ꯍꯠꯇꯨꯅ ꯁꯥꯕ ꯃꯌꯦꯛ ꯃꯈꯜ ꯃꯊꯦꯜ, ꯐꯖꯔꯕ ꯃꯆꯨꯁꯤꯡ ꯑꯗꯨꯅ ꯃꯥꯟꯁꯤꯡꯂꯥꯕꯨ ꯎꯗ꯭ꯔꯕꯁꯨ ꯃꯥꯕꯨ ꯅꯤꯡꯁꯤꯡꯍꯟꯈꯤ꯫ ꯃꯈꯜ ꯃꯊꯦꯜ ꯁꯨꯔꯕ ꯃꯆꯨ ꯀꯌꯥꯅ ꯂꯩꯇꯦꯡꯕ, ꯃꯌꯦꯛ ꯊꯣꯛꯄ ꯃꯥꯅ ꯁꯥꯔꯝꯕ ꯐꯤ ꯉꯁꯤ ꯐꯥꯎꯕ ꯈꯨꯜꯗꯨꯗ ꯃꯥꯡꯗꯅ ꯂꯩꯔꯤ ꯍꯥꯏꯔꯤ꯫ ꯃꯊꯪꯒꯤ ꯋꯥꯔꯤ꯫ ꯊꯥꯏꯅ ꯃꯃꯥꯡꯉꯩꯗ ꯃꯦꯟꯇꯤꯃꯩ ꯀꯧꯅꯔꯝꯕ, ꯍꯧꯖꯤꯛꯅ ꯂꯦꯟꯇꯤ ꯂꯩꯀꯤꯟꯊꯕꯤ ꯀꯧꯅꯔꯤꯕ ꯃꯐꯝ ꯑꯗꯨꯗ ꯂꯦꯟꯇꯤꯒꯪ ꯀꯧꯕ ꯃꯇꯤꯛ ꯃꯊꯧꯅꯥ ꯂꯩꯕ ꯅꯨꯄꯥ ꯑꯃ ꯂꯩꯔꯝꯃꯤ꯫ ꯃꯥꯅ ꯌꯥꯝꯅ ꯐꯖꯕ, ꯆꯥꯎ ꯁꯥꯡꯕ, ꯑꯍꯣꯡ ꯌꯨꯝ ꯑꯃ ꯁꯥꯅꯕ ꯈꯥꯡꯕꯨ ꯑꯣꯏꯕ ꯌꯥꯕ ꯑꯆꯨꯝꯕ ꯎꯖꯥꯎ ꯑꯃ ꯊꯤꯔꯛꯂꯦ꯫ ꯅꯣꯡꯃ ꯃꯥꯅ ꯑꯁꯨꯛꯄ ꯂꯣꯛꯅꯨꯡꯗ ꯆꯪꯗꯨꯅ ꯊꯥꯡꯕꯨ ꯑꯣꯏꯕ ꯌꯥꯕ ꯑꯆꯨꯝꯕ ꯎꯖꯥꯎ ꯊꯤꯕꯗ ꯂꯣꯛꯅꯨꯡꯗ ꯆꯦꯜꯂꯤꯕ ꯇꯨꯔꯦꯜꯒꯤ ꯏꯁꯤꯡꯗ ꯑꯅꯥꯔꯤ ꯀꯧꯕ ꯎꯄꯥꯝꯕꯤ ꯑꯃꯒꯤ ꯃꯃꯤ ꯇꯥꯕꯗꯨ ꯎꯔꯦ꯫ ꯏꯁꯤꯡꯗ ꯇꯥꯔꯤꯕ ꯎꯄꯥꯝꯕꯤ ꯑꯗꯨ ꯃꯁꯥ ꯃꯔꯦꯡ ꯄꯥꯟꯗꯦ, ꯆꯨꯝꯗ꯭ꯔꯤꯡ ꯆꯨꯝꯃꯤ, ꯃꯇꯣꯟꯗ ꯃꯁꯥ ꯑꯃ ꯑꯅꯤꯗꯪ ꯂꯣꯡꯏ꯫ ꯃꯥꯅ ꯎꯄꯥꯝꯕꯤ ꯑꯗꯨ ꯌꯥꯟꯒꯦ ꯈꯟꯗꯨꯅ ꯃꯄꯥ ꯌꯦꯡꯂꯗꯨꯅ ꯀꯥꯈꯠꯂꯛꯂꯒ ꯊꯤꯕꯗ ꯐꯪꯗꯗꯨꯅ ꯃꯌꯨꯝꯗ ꯍꯜꯂꯛꯏ꯫
ꯅꯣꯡꯉꯥꯜꯂꯒ ꯆꯥꯛꯉꯜ ꯆꯥꯔꯒ ꯑꯃꯨꯛ ꯍꯟꯅ ꯃꯐꯝꯗꯨꯗ ꯆꯠꯇꯨꯅ ꯊꯤꯕꯗ ꯏꯁꯤꯡꯗ ꯃꯃꯤ ꯇꯥꯕꯗꯤ ꯎꯔꯒ ꯀꯪꯐꯥꯜꯗ ꯎꯄꯥꯝꯕꯤ ꯑꯗꯨꯒꯤ ꯍꯧꯐꯝꯗꯤ ꯊꯤꯕ ꯐꯪꯗꯗꯨꯅ ꯃꯌꯨꯝꯗ ꯍꯜꯂꯛꯏ꯫ ꯃꯥꯅ ꯈꯨꯜꯒꯤ ꯑꯍꯜ ꯂꯃꯟꯁꯤꯡꯗ ꯍꯪꯕꯗ ꯍꯥꯃꯦꯡ ꯂꯥꯕ ꯃꯆꯤ ꯈꯨꯗꯨꯞ ꯑꯃ ꯁꯥꯡꯕ ꯑꯃ ꯄꯨꯔꯒ ꯃꯐꯝ ꯑꯗꯨꯗ ꯃꯉꯛ ꯀꯛꯇꯨꯅ ꯄꯧꯂꯥꯒꯥꯡ ꯀꯧꯕ ꯂꯥꯏꯕꯨ ꯏꯔꯥꯠꯂꯕꯗꯤ ꯎꯒꯤ ꯍꯧꯐꯝ ꯈꯪꯒꯅꯤ ꯇꯥꯛꯄꯤꯔꯦ꯫ ꯃꯊꯪꯒꯤ ꯅꯨꯃꯤꯠꯇ ꯍꯥꯃꯦꯡ ꯂꯥꯕ ꯃꯆꯤ ꯈꯨꯗꯨꯞ ꯑꯃ ꯁꯥꯡꯕ ꯑꯗꯨ ꯄꯨꯗꯨꯅ ꯆꯠꯂꯝꯃꯤ꯫ ꯃꯐꯝ ꯑꯗꯨ ꯌꯧꯔꯒ ꯊꯥꯡꯅ ꯂꯩꯄꯥꯛꯇ ꯅꯨꯃꯤꯠ ꯊꯥꯒꯤ ꯃꯁꯛ ꯃꯥꯟꯅꯅ ꯀꯣꯏꯅ ꯌꯦꯛꯂꯤ꯫ ꯃꯗꯨꯒꯤ ꯑꯀꯣꯏꯕꯗ ꯌꯦꯟꯙꯧ ꯃꯆꯩ ꯅꯤꯄꯥꯜꯅ ꯀꯣꯏꯁꯤꯟꯗꯨꯅ ꯌꯨꯝ ꯑꯃ ꯁꯥꯔꯤ꯫ ꯌꯨꯝꯗꯨꯒꯤ ꯃꯌꯥꯏ ꯑꯀꯨꯠꯄꯗ ꯂꯥꯅ ꯂꯥꯔꯩ ꯀꯣꯜꯂꯒ ꯌꯨꯡꯂꯦ꯫ ꯂꯥꯔꯩ ꯃꯅꯨꯡꯗ ꯌꯨꯉꯧ ꯍꯩꯔꯦ꯫ ꯁꯤꯡ ꯃꯄꯥꯛ ꯃꯄꯥꯛ ꯈꯥꯏꯔꯒ ꯃꯃꯥꯡꯗ ꯊꯥꯗꯨꯅ ꯊꯝꯂꯦ꯫ ꯍꯥꯃꯦꯡ ꯃꯉꯛ ꯀꯛꯄꯒꯤ ꯏꯅ ꯁꯥꯔꯤꯕ ꯌꯨꯝꯒꯤ ꯑꯀꯣꯏꯕꯗꯨ ꯊꯨꯡꯅ ꯇꯥꯍꯜꯂꯦ꯫ ꯁꯤꯡ ꯃꯄꯥꯛꯇꯁꯨ ꯏ ꯇꯥꯍꯜꯂꯦ꯫ ꯃꯃꯩ ꯊꯪꯗ ꯂꯥꯔꯩ ꯃꯅꯨꯡꯗ ꯏ ꯈꯔ ꯇꯥꯍꯜꯂꯒ ꯍꯥꯃꯦꯡ ꯃꯀꯣꯛ ꯑꯗꯨ ꯌꯨꯝꯗꯨꯒꯤ ꯃꯀꯣꯛꯇ ꯈꯤꯟꯗꯨꯅ ꯊꯝꯂꯦ꯫ ꯍꯥꯃꯦꯡ ꯃꯀꯣꯛ ꯀꯛꯄꯗꯨ ꯃꯔꯩ ꯆꯤꯛꯄ꯭ꯔꯥ ꯃꯃꯤꯠ ꯄꯥꯡꯕ꯭ꯔꯥ ꯌꯦꯡꯕꯗ ꯃꯔꯩ ꯆꯤꯛꯇꯦ ꯃꯃꯤꯠ ꯄꯥꯡꯗꯦ꯫ ꯐꯖꯕ ꯃꯃꯤꯠ ꯎꯏꯁꯤꯟꯗꯨꯅ ꯂꯩꯕꯗꯨ ꯎꯕꯗ ꯂꯦꯟꯇꯤꯒꯪ ꯃꯊ꯭ꯋꯥꯏ ꯅꯨꯡꯉꯥꯏꯔꯦ꯫ ꯃꯥꯅ ꯏꯔꯥꯠ ꯊꯧꯅꯤꯕ ꯂꯣꯏꯔꯒ ꯌꯦꯡꯕꯗ ꯏꯁꯤꯡꯗ ꯃꯃꯤ ꯇꯥꯕ ꯐꯖꯔꯕ ꯑꯆꯨꯝꯕ ꯎꯄꯥꯝꯕꯤ ꯑꯗꯨ ꯃꯅꯥꯛꯇ ꯍꯧꯗꯨꯅ ꯂꯩꯔꯝꯂꯦ꯫ ꯎꯄꯥꯝꯕꯤ ꯑꯗꯨ ꯌꯥꯜꯂꯒ ꯍꯣꯏ ꯂꯥꯎꯗꯨꯅ ꯃꯌꯨꯝ ꯇꯥꯅ ꯆꯤꯡꯗꯨꯅ ꯄꯨꯔꯛꯂꯦ꯫ ꯎ ꯑꯗꯨꯅ ꯈꯥꯡꯕꯨ ꯑꯣꯏꯔꯒ ꯐꯖꯔꯕ ꯑꯍꯣꯡ ꯌꯨꯝ ꯁꯥꯔꯦ꯫ ꯍꯥꯏꯔꯤꯕ ꯑꯍꯣꯡ ꯌꯨꯝ ꯑꯗꯨꯗ ꯂꯩꯕꯗꯒꯤ ꯂꯦꯟꯇꯤꯒꯪ ꯅꯣꯡꯃ ꯅꯣꯡꯃꯒꯤ ꯅꯨꯡꯉꯥꯏꯕ ꯍꯦꯟꯒꯠꯂꯛꯂꯦ꯫ ꯑꯋꯥꯠ ꯑꯄꯥ ꯂꯩꯔꯛꯇ꯭ꯔꯦ꯫ ꯐꯧꯅ ꯐꯧꯒꯩ ꯊꯜꯂꯦ, ꯆꯦꯡꯅ ꯆꯦꯡꯒꯩ ꯊꯜꯂꯦ, ꯑꯣꯀꯣꯟꯁꯨ ꯑꯣꯛꯅ ꯄꯤꯛ ꯊꯜꯂꯦ, ꯌꯦꯡꯒꯣꯟꯁꯨ ꯌꯦꯟꯅ ꯄꯤꯛ ꯊꯜꯂꯦ꯫ ꯂꯦꯟꯇꯤꯒꯪꯅ ꯈꯪꯍꯧꯗꯅ ꯏꯅꯥꯛ ꯀꯩꯔꯥꯛ ꯈꯨꯜꯂꯛꯄ ꯅꯨꯡꯉꯥꯏꯔꯛꯄ ꯃꯇꯧꯗꯨ ꯎꯕꯗ ꯃꯥꯕꯨ ꯅꯨꯡꯁꯤꯕ ꯀꯥꯡꯕꯨꯅ ꯍꯔꯥꯎꯔꯦ, ꯅꯨꯡꯁꯤꯗꯕ ꯃꯈꯩꯅ ꯌꯦꯡꯊꯤꯔꯦ꯫ ꯑꯁꯨꯝꯅ ꯃꯇꯝ ꯈꯔ ꯍꯧꯈ꯭ꯔꯦ꯫ ꯑꯉꯥꯡ ꯑꯣꯏꯔꯝꯕ ꯃꯥꯒꯤ ꯃꯆꯥꯅꯨꯄꯥ ꯑꯗꯨꯁꯨ ꯄꯥꯈꯪ ꯐꯥꯔꯛꯂꯦ, ꯃꯃꯧ ꯊꯤꯕ ꯌꯥꯔꯛꯂꯦ꯫ ꯁꯥꯒꯩ ꯅꯥꯇꯩ ꯃꯔꯨꯞ ꯃꯄꯥꯡ ꯇꯥꯟꯅꯗꯨꯅ ꯑꯐꯕ ꯃꯃꯧ ꯊꯤꯕ ꯍꯧꯔꯛꯂꯦ꯫ ꯃꯥꯕꯨ ꯅꯨꯡꯁꯤꯗꯕ ꯀꯂꯛ ꯌꯦꯡꯊꯤꯕ ꯀꯥꯡꯕꯨꯅ ꯃꯥꯡꯍꯟꯒꯦ ꯈꯜꯂꯗꯨꯅ ꯏꯟꯁꯤꯟꯕ ꯍꯧꯔꯛꯂꯦ꯫ ꯅꯍꯥꯛꯇꯤ ꯏꯅꯥꯛ ꯀꯩꯔꯥꯛ ꯈꯨꯟꯕ ꯋꯥꯠꯇ ꯄꯥꯗꯗꯨꯅ ꯈꯨꯜ ꯑꯁꯤꯗ ꯅꯤꯡꯊꯧꯒꯨꯝꯅ ꯄꯥꯜꯂꯕꯅꯤ꯫ ꯑꯗꯨꯅ ꯅꯍꯥꯛꯀꯤ ꯅꯃꯧꯗꯤ ꯅꯉꯣꯟꯗꯒꯤ ꯇꯥꯗꯕ ꯃꯇꯤꯛ ꯆꯥꯕ ꯅꯨꯄꯥꯅ ꯄꯣꯛꯄ ꯃꯆꯥꯅꯨꯄꯤ ꯂꯧꯒꯗꯕꯅꯤ꯫ ꯑꯆꯝꯕ ꯅꯤꯉꯣꯜ ꯂꯧꯕ ꯍꯧꯅꯗꯦ꯫ ꯂꯩꯕꯥꯛ ꯑꯁꯤꯗ ꯄꯥꯜꯂꯤꯕ ꯅꯤꯡꯊꯧ ꯑꯁꯤꯒꯤ ꯑꯃꯠꯇ ꯄꯣꯛꯄꯤ ꯃꯆꯥꯅꯨꯄꯤ ꯑꯗꯨ ꯍꯥꯏꯔꯨꯔꯁꯤ꯫ ꯃꯍꯥꯛ ꯑꯗꯨ ꯅꯍꯥꯛꯀꯤ ꯅꯃꯧ ꯑꯣꯏꯕꯗ ꯃꯇꯤꯛ ꯆꯥꯕꯤꯅꯤ꯫ ꯃꯌꯥꯝꯅ ꯍꯥꯏꯕ ꯋꯥꯗꯨ ꯃꯥꯁꯨ ꯌꯥꯅꯤꯡꯂꯦ꯫ ꯅꯣꯡꯃ ꯂꯦꯟꯇꯤꯒꯪꯅ ꯈꯨꯜꯒꯤ ꯑꯍꯜ ꯂꯃꯟ ꯈꯔꯒ ꯂꯣꯏꯅꯅ ꯅꯤꯡꯊꯧꯒꯤ ꯅꯥꯛꯇ ꯆꯠꯇꯨꯅ ꯃꯥꯒꯤ ꯃꯆꯥꯅꯨꯄꯤꯒꯤꯗꯃꯛꯇ ꯃꯖꯥꯏꯕꯦꯝꯃ ꯑꯁꯤ ꯄꯤꯕꯤꯌꯨ ꯍꯥꯏꯔꯨꯔꯦ꯫ ꯂꯩꯕꯥꯛ ꯑꯗꯨꯗ ꯄꯥꯜꯂꯤꯕ ꯅꯤꯡꯊꯧꯁꯨ ꯂꯦꯟꯇꯤꯒꯪꯅ ꯈꯪꯍꯧꯗꯅ ꯏꯅꯥꯛ ꯈꯨꯟꯕꯒꯤ ꯄꯥꯎ ꯇꯥꯔꯝꯃꯤ꯫ ꯃꯍꯥꯛꯀꯤ ꯌꯨꯝꯗ ꯍꯥꯞꯂꯤꯕ ꯈꯥꯡꯕꯨ ꯑꯗꯨ ꯑꯆꯝꯕ ꯎ ꯅꯠꯇꯦ, ꯅꯨꯃꯤꯗꯥꯡꯗ ꯊꯥꯎꯃꯩ ꯊꯥꯟꯕꯒꯨꯝ ꯉꯥꯟꯕ ꯂꯥꯏꯅ ꯑꯣꯟꯕ ꯎꯗꯨꯒꯤ ꯄꯥꯎꯗꯨ ꯅꯤꯡꯊꯧꯅ ꯍꯥꯟꯅ ꯇꯥꯔꯝꯃꯤ꯫ ꯃꯔꯝ ꯑꯁꯤꯗꯒꯤ ꯅꯤꯡꯊꯧꯅ ꯌꯥꯅꯤꯡꯕ ꯎꯠꯇꯨꯅ ꯂꯦꯟꯇꯤꯒꯪ, ꯅꯍꯥꯛꯅ ꯏꯆꯥꯅꯨꯄꯤꯕꯨ ꯅꯃꯧ ꯑꯣꯏꯍꯟꯒꯦ ꯍꯥꯏꯔꯕꯗꯤ ꯏꯆꯥꯅꯨꯄꯤꯒꯤ ꯃꯪꯀꯠ ꯑꯣꯏꯅ ꯅꯪꯒꯤ ꯌꯨꯝꯒꯤ ꯈꯥꯡꯉꯨ ꯑꯗꯨ ꯂꯧꯊꯣꯛꯂꯒ ꯑꯩꯉꯣꯟꯗ ꯄꯤꯌꯨ ꯍꯥꯏꯔꯛꯂꯦ꯫ ꯅꯤꯡꯊꯧꯒꯤ ꯋꯥꯗꯨ ꯇꯥꯕꯗ ꯃꯤꯅ ꯐꯪꯕ ꯉꯝꯗ꯭ꯔꯕ ꯅꯤꯡꯊꯧꯒꯤ ꯃꯆꯥꯅꯨꯄꯤꯕꯨ ꯏꯃꯧ ꯑꯣꯏꯕ ꯐꯪꯂꯕꯗꯤ ꯃꯗꯨꯒ ꯆꯞ ꯃꯥꯟꯅꯕ ꯈꯥꯡꯕꯨ ꯑꯃ ꯑꯃꯨꯛ ꯌꯥꯜꯂꯒ ꯌꯨꯝꯗ ꯍꯥꯞꯆꯤꯟꯒꯦ ꯍꯥꯏꯅ ꯂꯦꯟꯇꯤꯒꯪꯒꯤ ꯃꯄꯨꯛꯅꯤꯡꯗ ꯈꯜꯂꯦ꯫ ꯂꯦꯟꯇꯤꯒꯪꯅ ꯅꯤꯡꯊꯧꯗ ꯃꯥꯒꯤ ꯌꯨꯝꯗ ꯍꯥꯞꯂꯤꯕ ꯈꯥꯡꯕꯨ ꯑꯗꯨ ꯉꯁꯤꯗꯒꯤ 5ꯅꯤ ꯁꯨꯕ ꯅꯨꯃꯤꯠꯇ ꯃꯪꯀꯠ ꯑꯣꯏꯅ ꯊꯤꯟꯖꯔꯛꯀꯦ ꯍꯥꯏꯔꯝꯂꯒ ꯃꯌꯨꯝꯗ ꯍꯜꯂꯛꯏ꯫ ꯅꯤꯡꯊꯧꯗ ꯈꯥꯡꯕꯨ ꯄꯤꯒꯦ ꯍꯥꯏꯔꯝꯕ ꯅꯨꯃꯤꯠ ꯑꯗꯨꯒꯤ ꯑꯍꯤꯡꯗꯒꯤ ꯍꯧꯅ ꯈꯥꯡꯕꯨꯗ ꯄꯨꯜꯂꯤꯕ ꯄꯩꯌꯥꯗꯨ ꯇꯠꯄꯒꯤ ꯄꯠ ꯄꯠ ꯂꯥꯎꯕ ꯃꯈꯣꯜ ꯇꯥꯕ ꯍꯧꯔꯛꯏ꯫ 4ꯅꯤ ꯁꯨꯕꯒꯤ ꯑꯍꯤꯡꯗꯗꯤ ꯈꯥꯡꯕꯨ ꯑꯗꯨ ꯃꯇꯣꯝꯇ ꯌꯨꯝꯗꯒꯤ ꯇꯠꯇꯨꯅ ꯌꯨꯝꯌꯥꯏꯗ ꯇꯥꯔꯛꯂꯦ꯫ ꯂꯩꯄꯥꯛ ꯍꯦꯛ ꯌꯧꯕꯒ ꯈꯥꯡꯕꯨ ꯑꯗꯨ ꯂꯥꯏꯔꯦꯟ ꯑꯣꯟꯗꯨꯅ ꯂꯩꯅꯨꯡꯗ ꯆꯪꯈꯤ꯫ ꯈꯥꯡꯕꯨ ꯌꯥꯎꯗ꯭ꯔꯕꯗ ꯆꯥꯎꯔꯕ ꯌꯨꯝꯖꯥꯎ ꯑꯗꯨ ꯃꯇꯣꯝꯇ ꯑꯁꯨꯝ ꯑꯁꯨꯝ ꯅꯤꯡꯈꯥꯏꯔꯛꯇꯨꯅ ꯇꯦꯛꯂꯦ꯫ ꯂꯦꯟꯇꯤꯒꯪꯗꯤ ꯈꯥꯡꯕꯨ ꯄꯤꯕ ꯉꯝꯗꯗꯨꯅ ꯅꯤꯡꯊꯧꯒꯤ ꯃꯆꯥꯅꯨꯄꯤ ꯃꯃꯧ ꯑꯣꯏꯕ ꯉꯝꯗ꯭ꯔꯦ꯫ ꯑꯍꯣꯡ ꯌꯨꯝꯗ ꯂꯩꯕꯁꯨ ꯐꯪꯗ꯭ꯔꯦ꯫ ꯂꯦꯟꯇꯤꯒꯪ ꯑꯗꯨ ꯑꯆꯝꯕ ꯌꯨꯝ ꯑꯃ ꯁꯥꯔꯒ ꯂꯩꯔꯦ꯫ ꯃꯍꯥꯛ ꯅꯣꯡꯃ ꯅꯣꯡꯃꯒꯤ ꯂꯥꯏꯔꯔꯦ꯫ ꯆꯥꯅꯤꯡꯉꯥꯏ ꯊꯛꯅꯤꯡꯉꯥꯏ ꯂꯩꯔꯛꯇ꯭ꯔꯦ꯫ ꯂꯦꯟꯇꯤꯒꯪꯒꯤ ꯑꯋꯥꯕ ꯃꯇꯧ ꯑꯁꯤ ꯎꯕꯗ ꯂꯩꯅꯨꯡꯗ ꯆꯪꯈꯤꯕ ꯈꯥꯡꯕꯨꯅ ꯑꯣꯟꯕ ꯂꯥꯏꯔꯦꯟ ꯑꯗꯨꯅ ꯅꯨꯡꯁꯤꯔꯗꯨꯅ ꯃꯥꯕꯨ ꯑꯃꯨꯛ ꯁꯦꯝꯕꯤꯔꯒꯦ ꯈꯜꯂꯗꯨꯅ ꯃꯥꯒꯤ ꯐꯧꯁꯨꯁꯪꯗ ꯎꯆꯤ ꯃꯈꯨꯜꯒꯨꯝꯕ ꯑꯍꯣꯕ ꯑꯃ ꯐꯥꯎꯔꯛꯂꯦ꯫ ꯅꯨꯃꯤꯠ ꯈꯨꯗꯤꯡꯒꯤ ꯑꯍꯤꯡꯗ ꯂꯥꯏꯔꯦꯟ ꯑꯗꯨꯅ ꯃꯀꯣꯛ ꯊꯤꯟꯒꯠꯂꯛꯇꯨꯅ ꯍꯥꯏꯔꯒ ꯐꯧꯁꯨꯁꯪꯗ ꯇꯥꯔꯤꯕ ꯆꯦꯡꯀꯨꯞ ꯋꯥꯏꯀꯨꯞ ꯈꯨꯟꯗꯨꯅ ꯆꯥꯕꯒꯤ ꯂꯩꯈꯨꯜꯒꯤ ꯑꯀꯣꯏꯕꯗꯨ ꯋꯥꯏ ꯇꯩꯕꯒꯨꯝ ꯁꯤꯠ ꯅꯥꯜꯂꯤ꯫
असुमना लाइरेन मरक मरकता खुदम चांगदम अमा पीरबा फावबदा लेंतिगंगना वाखल सेरानदुना कनागुंबा मथाई पानबा सा मचा अमना लेखुलदगी थोरक्तुना मफम अदुदा चेंकुप वाइकुप चाबा ओइरिगनी खल्लदुना फागदबगी लांग थाक्लमी मथंगी नुमित्ता लाइरेन मकोक अदु लांगदा थुदुना असिबगुम लेरमी लांग अदु लौथोकलगा असिबा लाइरेनगी मकोक अदु पाइदुना लेखुलदगी चिंखटपदा लोइबा खंबा नाइद्रे मतोमता चिंखटपा ngамददुना खुलगी मियाम कौदुना मियाम चंगना चिंखटलबा फावबदा लोइबा लेखिद्रे असिबा लाइरेनगी मसाना फौसु संगदा थंबा चंगलक्त्रदुना मागी इंखोलदु थल्ले ममई थंगदा साउदुना लेंतिगंगना उदा सदन ओइरगा असिबा लाइरेन अदु थांगना कक्थटले थांगना लाइरेन मसादु हेक कक्पदा ममईना अकक्पा मसा अदु लैनुंगदा चिंसिनखिबदगी मखोलना नोंग खाकपगुम हौना खुल अदु थक थक निखी सांगलबा लाइरेल सा अदु मकक मकक कक्लगा थोंगदुना खुलगी मियाम नहा अहल अंगांग नुपी फावबा अमत्ता चिथदना कौथोक्तुना चामिनरमी मसिगी खुल अदुगी मताइदा लैबी अहल ओइरबी लुखराबी हनुबी अमतंगदी मसानादुना लाकपा ngамदबदगी लाइरेन सा अथोंबदु चाखिदे मागी सरुक लाइरेन मकक अमा पयाना लेंगलगा तोंगाना थनमी मियामना हराव मथोय कादुना इसै सक्तुना छानय युनैदुना लाइरेन सा चाबा लोइरगा मयुम मयुमदा हनखी अनाबा लुखराबीगी युमलोनबा अमना पयाना लेंगलिबा लाइरेन सा मकक थिनबा लाकपदा हनुबीदु इमुंगदा थोंग लोनसिनदुना हिप्तुना लैरंबदगी सुमांगदा लेप्तुना कौरई हो इबेल नंगी सरुक लाइरेन सी लौसिलो थोंग हांगदोओ हाइबदा हनुबीना अइदी नादुना हौगतपा ngамद्रे अइगी सरुक अदु सुमांगी पोलांखोक्ता यालमु अइ हयेंग नोंगालगा लौसिनगे हाइरक्लबदा मागी सरुक लाइरेन सा मकक अदु सुमांगी पोलांखोक्ता यानदुना थनमी लाइरेन सा चारुबा खुलदुगी मियामदो मयुम मयुम हेक यौबगा असिबगुम निंगाइबा लैतना तुमनखी नुमित अदुदा लुखराबी हनुबी अदु नत्तना खुल अदुदा तुमदबा कना अमता यावरमदे अहिंग नोंयाय यौरकपदा चिंगमाय निंखाइबगी मखोलगुम गुरुंग गुरुंग लावबा मखोलदु हनुबीदी तुमदबदगी तारमी अतै मयामदी ताखिदे अकीबा मखोलदु ताबदा हनुबीना थोंग हांगदोक्लगा मपानदा येंगबदा चिंगमाय निंखाइबा ओइरमद्रे मखोइना लैरिबा खुलदु मचेत मचिक निंखाइबगी मखोलनी खंगलदुना अहिंगदुदा लुखराबी हनुबीना मखुता चैसु पाइरगा खुल थुंगना चत्तुना खुंजासिंग हौदोक्लमी असिबगुम निंगाइदना तुंगख्रबा खुलगी मियामदो माना कौबदु कनासु खुमलक्ते कनासु ताबिदे महांगना साउदुना हलक्पदा मयुम हेक यौबगा थोंग लोनसिनगे तौबदा माना लैरिबा युमफमगा सुमांग पोलांखोक युंगलिबा मफमदुगा निंखाइखिदे लाइरेन सा चारुबा नुपी नुपा अंगांग नुबी पुमनमक लाइरेन ओंदुना तुरेल तमना चेनखी खुल अदुदा लैरंबा ओक येन सा सन nganu चिंबसु लैनुंगदा खोंगदुना चंखिबगी मखोलदु हनुबी लुखराबीदुना ताबा फंखी नुमित अदुदा लाइरेन सा चाहौदबी लुखराबी हनुबी मतोमता मागी युमगी युमफमगा कोनना लेहौई हाइदुना युमफम अदुबु लुखराबी युमफम हाइने लाइरेन सा चारुबगी निंखाइदुना मांखिबा खुल अदुबु लेंती लेकिन थबी कौनखी वारी असि मतंग असिदा लोइसिनजरे वारी असि लिबदा सोइखिबा यावरबसु ताबिरिबा पुमनमकना ngakpinaba nolokना हाइजरी।